ꯍꯥꯏ ꯃꯌꯥꯝ, ꯉꯁꯤꯗꯤ ꯑꯩꯅ ꯇꯧꯖꯕ ꯊꯕꯛꯁꯤꯡꯗꯣ ꯑꯗꯨꯝ ꯎꯠꯆꯔꯛꯀꯦ꯫ ꯑꯩ ꯍꯧꯖꯤꯛ ꯇꯨꯝ ꯍꯧꯒꯠꯂꯦ꯫ ꯑꯗꯨꯒ ꯑꯍꯥꯟꯕꯗ ꯉꯁꯤꯗꯤ ꯄꯥꯔꯁꯦꯜ ꯊꯨꯡꯉꯔꯦ꯫ ꯊꯨꯡꯉꯔꯤꯕ ꯄꯥꯔꯁꯦꯜꯁꯤꯅ ꯌꯨꯝꯗꯒꯤ ꯑꯣꯏꯗꯣꯏꯅꯦ꯫ ꯑꯩꯈꯣꯏ ꯕꯦꯝꯕꯦꯝꯅ ꯊꯥꯕꯤꯔꯛꯄ, ꯃꯆꯥꯊꯣꯏꯒꯤ ꯃꯅꯦꯇꯣꯟꯅ꯫ ꯑꯗꯣ ꯁꯤꯒꯩꯁꯤꯒ ꯐ꯭ꯔꯣꯛ ꯑꯅꯤꯈꯛ ꯄꯤꯕꯤꯔꯛꯑꯦꯕꯀꯣ꯫ ꯑꯩꯁꯦ ꯍꯧꯖꯤꯛ ꯍꯥꯡꯗꯣꯛꯅ ꯈꯣꯠꯇꯣꯛꯅ ꯌꯦꯡꯉꯝꯃꯤꯅꯦ꯫ ꯌꯥꯝ ꯁꯥꯊꯤꯅ ꯐꯖꯩ, ꯌꯥꯝ ꯁꯥꯊꯤꯅ ꯍꯩꯅ ꯇꯨꯔꯛꯑꯦ꯫ ꯑꯗꯣ ꯑꯩ ꯁꯤꯒꯩꯁꯤꯒ ꯃꯥꯒꯤ ꯄꯦꯖꯁꯨ ꯍꯥꯞꯄꯝꯒꯦ, ꯅꯠꯇ꯭ꯔꯒꯁꯨ ꯑꯩꯒꯤ ꯏꯟꯁꯇꯥꯒ꯭ꯔꯥꯝ ꯑꯦꯀꯥꯎꯟꯗ ꯑꯗꯨꯝ ꯐꯪꯒꯅꯤꯕꯀꯣ꯫ ꯑꯩ ꯗꯦꯁꯀ꯭ꯔꯤꯞꯁꯟꯗ ꯑꯩꯒꯤ ꯏꯟꯁꯇꯥꯒ꯭ꯔꯥꯝꯒꯤ ꯑꯦꯀꯥꯎꯟꯁꯨ ꯑꯗꯨꯝ ꯂꯩꯕꯅꯦ, ꯑꯗꯨꯝ ꯆꯠꯂꯒꯁꯨ ꯑꯗꯨꯝ ꯅꯣꯏ ꯌꯦꯡꯕ ꯌꯥꯅꯤ꯫ ꯑꯗꯣ ꯃꯥꯁꯦ ꯌꯥꯝ ꯁꯥꯊꯤꯅ ꯍꯩꯕ ꯍꯥꯏꯇꯥꯔꯦ꯫ ꯑꯗꯨꯅ ꯑꯩꯅ ꯃꯅꯤꯡ ꯃꯃꯥꯡ ꯆꯦꯛꯁꯟꯅꯅꯦ ꯌꯦꯡꯉꯝꯃꯤꯕ꯫ ꯑꯩꯈꯣꯏ ꯃꯆꯥꯒꯤ ꯕꯔꯊꯗꯦ ꯌꯧꯔꯛꯑꯦꯗꯅ, ꯕꯔꯊꯗꯦꯗ ꯁꯦꯠꯄꯤꯅꯕꯒꯤ ꯍꯥꯏꯗꯅ ꯃꯅꯦꯇꯣꯟꯅ ꯊꯥꯕꯤꯔꯛꯄꯅꯦꯕꯀꯣ꯫ ꯑꯗꯨꯗꯨꯒꯤ ꯑꯩ ꯍꯧꯖꯤꯛ ꯀꯟꯅ ꯐꯤꯔꯣꯟꯁꯦ ꯌꯦꯡꯕ ꯂꯣꯏꯔ ꯃꯇꯨꯡꯗ ꯍꯧꯖꯤꯛ ꯄꯥꯔꯁꯦꯜ ꯑꯃꯃꯨꯛ ꯊꯨꯡꯉꯔꯦ꯫ ꯑꯁꯤꯅ ꯃꯅꯤꯄꯨꯔꯗꯒꯤ ꯑꯣꯏꯗꯣꯏꯅꯦ꯫ ꯑꯗꯨꯁꯨ ꯃꯌꯥꯝꯗ ꯃꯊꯪ ꯃꯊꯪ ꯍꯥꯡꯗꯣꯔꯛꯀꯦ꯫ ꯑꯗꯨ ꯑꯍꯥꯟꯕꯗ ꯑꯩ ꯍꯧꯖꯤꯛ ꯐꯤꯔꯣꯟꯉꯩꯁꯦ ꯇꯨꯝ ꯍꯧꯒꯠꯂꯛꯄ ꯈꯔ ꯊꯦꯡꯗꯣꯛꯈꯤꯕꯒꯤ ꯊꯕꯛꯁꯦ ꯑꯗꯨꯝ ꯌꯥꯝꯕꯗꯣ ꯑꯗꯨꯅꯦꯕ ꯇꯧꯔꯤꯁꯦ꯫ ꯑꯩꯅ ꯇꯟꯕꯅꯁꯨ ꯂꯣꯏꯕ, ꯈꯪꯕ꯭ꯔꯥ? ꯇꯨꯝ ꯍꯧꯒꯠꯄ ꯊꯦꯡꯉꯗꯤ ꯊꯕꯛ ꯁꯨꯕꯁꯨ ꯌꯥꯝ ꯇꯜꯂꯦ꯫ ꯑꯩꯈꯣꯏ ꯁꯥꯏꯗ ꯑꯩꯅ ꯚꯤꯗꯤꯑꯣ ꯅꯝꯃꯤꯟꯅꯁꯦ ꯍꯥꯏꯕꯨ ꯃꯥ ꯇꯜꯂꯦ꯫ ꯃꯌꯥꯝꯅ ꯀꯃꯦꯟ ꯐꯖ ꯐꯖꯕ ꯄꯤꯔꯛꯑꯦ, ꯅꯝꯃꯤꯟꯅꯁꯦ ꯍꯥꯏꯕꯕꯨ ꯃꯥ ꯉꯁꯤꯗꯤ ꯌꯥꯎꯔꯔꯣꯏꯒꯦ꯫ ꯑꯗꯨꯗꯨꯒꯤ ꯑꯩ ꯏꯊꯟꯇ ꯑꯗꯨꯝ ꯅꯝꯃꯦ꯫ ꯊꯥꯏꯅꯗꯗꯤꯀꯣ, ꯂꯨꯍꯣꯡꯕ ꯅꯧꯔꯤꯀꯥꯟꯗ ꯊꯕꯛ ꯁꯨ ꯍꯥꯏꯔꯒ ꯃꯤꯠꯇꯩ ꯄꯤꯒ ꯖꯔ ꯇꯥꯅ ꯀꯞꯄꯤꯅꯤ꯫ ꯍꯧꯖꯤꯛꯇꯤ ꯀꯩꯒꯤꯅꯣ ꯈꯪꯗꯦ, ꯌꯨꯝꯁꯦ ꯅꯣꯡꯃꯇꯪ ꯋꯥꯏꯒ ꯇꯩꯍꯧꯗꯕꯗ ꯋꯥꯈꯜꯁꯦ ꯌꯥꯝ ꯅꯨꯡꯉꯥꯏꯇꯕꯗꯣ ꯑꯣꯏꯌꯦ꯫ ꯁꯤꯗꯤꯀꯣ, ꯃꯅꯤꯄꯨꯔꯗꯒꯤ ꯑꯩꯒꯤ ꯄꯣꯠꯆꯩ ꯃꯌꯥꯝ ꯄꯤꯕꯤꯔꯛꯑꯦ꯫ ꯌꯦꯡꯉꯣ, ꯁꯤꯁꯦ ꯀꯩꯅꯣꯅꯤ, ꯍꯋꯥꯏꯖꯥꯔ꯫ ꯑꯗꯨꯒ ꯀꯅꯥꯅ ꯄꯤꯔꯛꯏꯅꯣꯗꯣ ꯑꯩ ꯉꯥꯏꯍꯥꯛ ꯂꯩꯔꯒ ꯍꯥꯏꯒꯦꯀꯣ꯫ ꯁꯤꯗꯅ ꯉꯥꯔꯤ ꯂꯩꯔꯦ꯫ ꯑꯗꯨꯒ ꯁꯤꯁꯤꯅ ꯍꯦꯟꯇꯥꯛ, ꯑꯣꯇꯣꯉꯥ ꯑꯁꯨꯕꯗꯣ ꯌꯥꯝ ꯅꯨꯡꯁꯤꯀꯣ꯫ ꯑꯁ, ꯑꯩꯗꯤ ꯃꯍꯥꯎ ꯇꯪꯕ ꯐꯪꯉꯅꯤꯅ ꯈꯟꯕꯗ ꯌꯥꯝ ꯍꯔꯥꯎꯋꯦ꯫ ꯑꯗꯨꯒ ꯁꯤꯗꯅ ꯂꯩꯔꯦ ꯁꯣꯏꯕꯨꯝ꯫ ꯋꯥꯎ, ꯌꯦꯡꯉꯣ꯫ ꯑꯗꯣ ꯁꯤꯁꯨ ꯄꯤꯔꯛꯏꯅꯦꯕꯀꯣ꯫ ꯁꯤꯅ ꯃꯤ ꯑꯇꯣꯞꯄꯒꯤꯅꯤ꯫ ꯑꯗꯨꯒ ꯁꯤꯁꯤꯅ ꯑꯩꯈꯣꯏ ꯁꯤꯒ ꯃꯩꯇꯩ ꯆꯤꯆꯦ ꯑꯃ ꯂꯩꯕꯗꯣ, ꯑꯗꯨꯗꯨꯒꯤꯅꯤ ꯄꯤꯔꯛꯏꯁꯦ꯫ ꯃꯅꯤꯄꯨꯔꯒꯤ ꯁꯤꯒ ꯗꯗꯥ ꯑꯃ ꯂꯩ ꯍꯥꯏꯕꯗꯣ, ꯑꯗꯨꯒꯤ ꯃꯥꯒꯤ ꯅꯨꯄꯤꯅ ꯄꯤꯔꯛꯄꯅꯦꯕꯀꯣ꯫ ꯀꯌꯥꯝ ꯌꯥꯝ ꯄꯤꯔꯛꯏꯅꯣ ꯌꯦꯡꯉꯣ꯫ ꯑꯗꯨꯒ ꯂꯣꯏꯅꯅ ꯑꯩꯒꯤ ꯁꯥꯔꯤ ꯑꯃꯁꯨ ꯍꯥꯞꯄꯤꯔꯛꯑꯦ꯫ Thank you so much. ꯌꯥꯝ ꯅꯨꯡꯁꯤ ꯍꯥꯏꯕ꯫ ꯅꯣꯏ ꯁꯨꯃꯥꯏꯅ ꯄꯣꯠ ꯄꯤꯔꯛꯄꯁꯦ ꯑꯩ ꯌꯥꯝ ꯁꯥꯊꯤꯅ ꯏꯀꯥꯏꯖꯩ꯫ ꯃꯇꯨꯡꯗ ꯄꯤꯔꯛꯀꯅꯨꯀꯣ꯫ ꯍꯥꯏꯕꯗꯤ ꯋꯥꯈꯜꯁꯤꯒ ꯑꯩ ꯀꯩ ꯏꯀꯥꯏꯕ ꯌꯥꯝ ꯐꯥꯎꯋꯦꯕꯀꯣ, ꯁꯨꯃꯥꯏꯅ ꯐꯤꯔꯣꯟꯒ ꯄꯤꯔꯛꯄꯁꯦ꯫ ꯑꯗꯣ ꯃꯌꯥꯝ, ꯑꯩ ꯍꯧꯖꯤꯛ ꯊꯕꯛ ꯂꯣꯏꯁꯤꯟꯕ ꯈꯣꯠꯆꯤꯟꯕ ꯂꯣꯏꯅꯃꯛ ꯂꯣꯏꯔꯦ꯫ ꯑꯗꯣ ꯑꯩ ꯏꯃꯥꯟꯅꯕꯤ ꯑꯃꯁꯨ ꯍꯧꯖꯤꯛ ꯑꯩꯒꯤ ꯃꯈꯥꯗ ꯂꯩꯔꯤꯕ ꯇꯤꯇꯤ ꯑꯃꯈꯛꯁꯨꯅꯦ, ꯑꯩꯅꯅꯦ ꯀꯧꯋꯦꯕꯀꯣ, ꯑꯩꯈꯣꯏ ꯌꯨꯝꯗ ꯑꯆꯥꯄꯣꯠ ꯆꯥꯃꯤꯟꯅꯁꯦꯅ꯫ ꯑꯗꯣ ꯃꯥꯁꯨ ꯍꯧꯖꯤꯛ ꯂꯥꯛꯀꯅꯤ꯫ ꯑꯗꯨꯒ ꯑꯗꯨꯝ ꯃꯌꯥꯝ ꯎꯠꯂꯛꯀꯦ ꯀꯩꯀꯩ ꯇꯧꯕꯁꯤꯡꯗꯣ꯫ ꯑꯩ ꯃꯣꯏ ꯃꯌꯨꯝꯗ ꯆꯠꯄ ꯈꯨꯗꯤꯡꯒꯤ ꯄꯣꯠ ꯑꯃ ꯅꯠꯇ꯭ꯔꯒ ꯑꯃ ꯄꯤꯖꯩ꯫ ꯑꯗꯨꯅ ꯑꯩꯁꯨ ꯑꯩꯈꯣꯏ ꯌꯨꯝꯗ ꯀꯩꯅꯣꯝ ꯄꯤꯖꯒꯦꯅ ꯈꯜꯂꯤꯅꯤ꯫ ꯑꯗꯨꯅ ꯃꯥ ꯍꯧꯖꯤꯛ ꯂꯥꯛꯑꯅꯤꯕꯀꯣ꯫ ꯃꯥꯛꯁꯨ ꯂꯥꯛꯑꯦ, ꯑꯗꯨꯒ ꯆꯥꯃꯤꯟꯅꯒꯦ꯫ आज हम दोनों कुछ बनाते हैं। यार, अच्छे से दिख रहा है? नहीं दिख रहा ना। बताओ, हम दोनों क्या खाते हैं? मैगी बनाते हैं, टाइम ज़्यादा देर हो जाएगा ना नहीं तो। दादी भी मैगी उधर से निकालना पड़ेगा। ꯍꯧꯖꯤꯛ ꯃꯦꯒꯤ ꯍꯧꯔ ꯆꯥꯔꯦ, ꯍꯥ? दीदी, मुझे आपसे ना एक बात पूछना था। क्या बात? आप अपने फेस पे क्या लगाती हो? यार, कुछ भी नहीं लगाती। यार दीदी, कुछ तो लगाते होंगे ना। क्या लगाते हैं? तभी आपका फेस इतना ग्लो कर रहा है। आजकल मैंने एक फेस वॉश यूज़ किया है न्यूड का, वो इतने अच्छे हैं ना कि फेस पे लगाने के बाद ना बहुत सॉफ्ट सॉफ्ट फील होता है और स्किन ब्राइटनिंग भी होता है, चंदन से बनाया हुआ। यार दीदी, मुझे भी दिखाना ना, कौन सा लगाते हो। दूंगी मैं, आप भी लेना, बहुत अच्छे हैं। मैंने यूज़ किया, अभी मैंने यूज़ करते करते कितना हो गया, 2 हफ्ता हो गया। 2 हफ्ते में मेरी स्किन इतने सॉफ्ट हो रहे हैं ना, रुको मैं आपको दिखाती हूँ। यार ये देखो, ये है, ये जो है ना केसर, हल्दी और चंदन, मतलब तीनों ही मिक्स करके मैंने बनाया। ꯑꯍꯥꯟꯕꯗ ꯃꯌꯥꯝ, ꯑꯩ ꯍꯤꯟꯗꯤ ꯂꯣꯟꯕ ꯌꯥꯝ ꯍꯩꯖꯗꯦ, ꯑꯗꯣ ꯑꯗꯨꯝ ꯃꯌꯥꯝꯒ ꯃꯥꯟꯅꯅꯕ ꯍꯥꯏꯅ ꯑꯗꯨꯝ ꯂꯣꯜꯂꯤꯁꯤꯅꯤ꯫ ꯑꯗꯣ ꯅ꯭ꯌꯨꯠꯀꯤ ꯁ꯭ꯀꯤꯟ ꯕ꯭ꯔꯥꯏꯠꯅꯤꯡ ꯇꯦꯟ ꯔꯤꯃꯨꯚꯦꯕꯜ ꯐꯦꯁ ꯋꯥꯁꯁꯦ ꯑꯩꯅ ꯑꯩꯒꯤ ꯗꯤꯗꯤꯗ ꯍꯥꯏꯁꯤꯅꯀꯣ, ꯌꯥꯝ ꯁꯥꯊꯤꯅ ꯑꯩꯉꯣꯟꯗ ꯀꯥꯟꯅꯕꯗꯣ ꯑꯣꯏꯕꯒꯤꯅꯤ꯫ ꯃꯥꯏ ꯁ꯭ꯀꯤꯟꯗꯨꯁꯨ ꯁꯤꯒ ꯂꯥꯛꯄꯗꯒꯤ ꯃꯔꯤꯛ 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 ꯇꯧꯅꯅꯤ, ꯃꯆꯥ ꯃꯆꯥ ꯃꯤꯅ ꯎꯗꯕ ꯃꯑꯣꯡꯗ ꯊꯣꯛꯄꯗꯣ ꯊꯣꯛꯏꯕ꯫ ꯑꯗꯨꯒ ꯁꯤ ꯈ꯭ꯋꯥꯏꯗꯒꯤ ꯀꯥꯟꯅꯕꯗꯤ ꯑꯩꯈꯣꯏꯒꯤ ꯃꯃꯥꯏꯗ ꯁ꯭ꯀꯤꯟꯗ ꯇꯦꯟ ꯔꯤꯃꯨꯚꯦꯕꯜ, ꯑꯩꯈꯣꯏꯒꯤ ꯃꯃꯥꯏꯗ ꯃꯨ ꯃꯨꯅ ꯂꯩꯕꯁꯤꯡꯗꯣ ꯁꯤꯖꯤꯟꯅꯔꯒ ꯐꯔꯛꯄꯅꯦ꯫ ꯁꯤꯗ ꯌꯥꯎꯔꯤꯁꯦ ꯀꯦꯁꯔ, ꯍꯜꯗꯤ, ꯆꯟꯗꯟ, ꯃꯌꯥꯝꯅ ꯈ꯭ꯋꯥꯏꯗꯒꯤ ꯈꯪꯅꯔꯕ ꯆꯟꯗꯣꯟꯁꯤꯗꯤ ꯑꯩꯈꯣꯏꯒꯤ ꯃꯃꯥꯏꯗ ꯇꯩꯅꯔꯒꯁꯨ ꯑꯩꯈꯣꯏ ꯃꯄꯥꯟꯗ ꯆꯠꯂꯤꯗꯨꯅꯦꯕꯀꯣ꯫ ꯌꯥꯏꯉꯪꯁꯨ ꯃꯃꯥꯏꯗ ꯇꯩꯌꯦꯅ ꯇꯩꯅꯔꯤꯗꯨꯅꯤ, ꯐꯦꯁ ꯄꯦꯛꯇꯒ ꯍꯥꯞꯅꯔꯒ꯫ ꯀꯦꯁꯔꯁꯤꯗꯤ ꯈ꯭ꯋꯥꯏꯗꯒꯤ ꯇꯥꯡꯕ ꯄꯣꯠꯅꯤ꯫ ꯁꯤꯒꯤ ꯑꯍꯨꯝꯁꯤꯅ ꯑꯩꯈꯣꯏꯒꯤ ꯃꯃꯥꯏꯗ ꯀꯥꯟꯅꯕ ꯄꯤꯔꯤꯁꯦ ꯑꯩꯈꯣꯏ ꯑꯦꯟꯇꯤ ꯕꯦꯛꯇꯦꯔꯤꯌꯦꯜ, ꯑꯦꯟꯇꯤ ꯐꯪꯒꯜ, ꯁꯤꯁꯤꯡꯗꯒꯤꯁꯨ ꯄ꯭ꯔꯣꯇꯦꯛ ꯇꯧꯕ ꯉꯝꯒꯅꯤ꯫ ꯑꯩꯈꯣꯏ ꯁ꯭ꯀꯤꯟꯗ ꯄꯤꯝꯄꯜꯁ ꯊꯣꯛꯂꯛꯄ ꯑꯗꯨꯁꯤꯡꯗꯨꯒꯤꯁꯨ ꯃꯥꯅ ꯍꯥꯏꯗꯤ ꯐꯍꯟꯕ ꯉꯝꯃꯦ꯫ ꯋꯦꯗꯔ ꯆꯦꯟꯖ ꯑꯣꯏꯔꯛꯄꯅ ꯑꯩꯈꯣꯏꯒꯤ ꯁ꯭ꯀꯤꯟꯁꯦ ꯌꯥꯝꯅ ꯔꯐ ꯑꯣꯏꯕ, ꯑꯩꯈꯣꯏꯒꯤ ꯐꯦꯁ ꯋꯥꯁ ꯇꯥꯔꯒ ꯈꯔ ꯈꯔ ꯀꯪꯕꯩ ꯇꯥꯏꯞꯇꯣ ꯑꯗꯨꯗꯣ ꯑꯣꯏꯕꯅꯦ꯫ ꯑꯗꯣ ꯁꯤꯁꯦ ꯇꯩꯔꯒꯗꯤ ꯌꯥꯝꯅ ꯈꯔ ꯈꯔ ꯀꯪꯕꯗꯨꯁꯨ ꯑꯣꯏꯔꯣꯏ, ꯑꯩꯈꯣꯏ ꯁ꯭ꯀꯤꯟꯁꯨ ꯑꯗꯨꯝ ꯍꯥꯏꯗ꯭ꯔꯦꯠ ꯇꯧꯅ ꯃꯥꯅ ꯊꯝꯕꯤ꯫ ꯁꯤꯒꯤ ꯐꯦꯁ ꯋꯥꯁꯁꯤꯒ UV ꯔꯦꯁꯨ ꯌꯥꯎꯋꯦ, ꯑꯗꯨꯅ ꯑꯩꯈꯣꯏꯅ ꯅꯨꯡꯁꯥꯗꯒꯤ ꯉꯥꯛꯊꯣꯛꯄꯁꯨ ꯉꯝꯃꯦ, ꯑꯗꯨꯒ ꯁ꯭ꯀꯤꯟꯁꯤꯁꯨ ꯕ꯭ꯔꯥꯏꯠꯅꯤꯡ ꯑꯣꯏꯍꯜꯂꯛꯑꯦ ꯃꯌꯥꯝ꯫ ꯑꯩꯒꯤ ꯃꯃꯥꯏꯗ ꯑꯗꯨꯝ ꯌꯦꯡꯉꯣ, ꯃꯌꯥꯝꯅ ꯑꯗꯨꯝ ꯈꯪꯉꯝꯒꯅꯦꯕꯀꯣ꯫ दीदी, आप इसको एक दिन में कितनी बार यूज़ करते हो? जैसे कि आप जब नए नए फर्स्ट टाइम यूज़ करते हैं ना, तो दो टाइम यूज़ करना होता है, सुबह और सोने के टाइम पे। ꯑꯗꯨ ꯃꯌꯥꯝ, ꯑꯩ ꯃꯌꯥꯝꯗꯁꯨ ꯈꯪꯍꯜꯂꯛꯀꯦꯕꯀꯣ, ꯁꯤꯒꯤ ꯐꯦꯁ ꯋꯥꯁꯁꯦ, ꯃꯅꯤꯄꯨꯔꯤ में थोड़ा बोल देती हूँ। ꯁꯤꯒꯤ ꯐꯦꯁ ꯋꯥꯁꯁꯦ ꯌꯥꯝ ꯀꯥꯟꯅꯩꯕꯀꯣ꯫ ꯃꯥꯅ ꯑꯩꯉꯣꯟꯗ ꯅꯍꯥꯟꯗꯒꯤ ꯍꯪꯉꯦ, ꯑꯩ ꯃꯃꯥꯏꯁꯦ ꯀꯩꯗꯧꯒꯦ, ꯀꯩꯗꯧꯒꯦ ꯍꯥꯏꯅ꯫ ꯑꯁꯦꯡꯕꯗꯁꯨ ꯑꯩꯒꯤ ꯃꯃꯥꯏꯁꯦ ꯁꯤ ꯇꯩꯔꯀꯥꯟꯗ ꯈꯤꯇꯪ ꯂꯪꯈꯠꯄ ꯑꯗꯨꯃꯥꯏꯅ ꯇꯧꯋꯦꯕꯀꯣ꯫ ꯁꯤꯒꯤ केसर, हल्दी, चंदन, दीदी ये तीनों जो है ना, केसर भी है, हल्दी भी है और चंदन भी, मैं आपको ये फ़र्क पता चलेगा। ꯍꯥꯏꯗꯤ ꯑꯃꯨꯛꯈꯛꯇꯪ ꯇꯩꯕ ꯃꯇꯝꯗꯅꯦꯀꯣ, ꯑꯩꯈꯣꯏꯅ ꯀꯌꯥꯝ ꯃꯇꯤꯛꯀꯤ ꯗꯤꯐ꯭ꯔꯦꯟꯁ ꯑꯣꯏ ꯑꯗꯣ ꯈꯪꯕ ꯉꯝꯒꯅꯦꯕ꯫ ꯃꯃꯥꯏꯁꯦ ꯇꯩꯕ ꯃꯇꯝꯗꯅꯦ ꯑꯩꯈꯣꯏ ꯉꯧꯁꯣꯛꯀ ꯉꯧꯊꯣꯛꯇꯅꯅꯦ, ꯑꯩꯗꯤ ꯍꯞꯇꯥ 2ꯗ ꯁꯨꯔꯦꯕꯀꯣ꯫ ꯑꯗꯨ ꯂꯣꯏꯔꯒ ꯑꯩꯈꯣꯏ ꯐꯦꯁ ꯋꯥꯁ ꯑꯃꯃꯝ ꯂꯩꯕꯅꯦꯕꯀꯣ, ꯇꯥꯊꯣꯛ ꯂꯣꯏꯔꯒ ꯃꯃꯥꯏꯁꯦ ꯑꯦꯛꯗꯝ ꯄꯨꯝꯅꯃꯛ ꯆꯤꯡꯊꯣꯛꯈꯤꯕꯗꯣ, ꯅꯥꯡ ꯅꯥꯡ ꯑꯝꯇ ꯂꯥꯎꯗꯕꯗꯣ, ꯑꯗꯨꯁꯨ ꯌꯥꯝ ꯊꯤꯕꯅꯦ꯫ ꯈꯔ ꯅꯥꯡ ꯅꯥꯡ ꯂꯥꯎꯅ ꯈꯔ ꯂꯪꯈꯠꯄꯗꯣ ꯑꯗꯨꯃꯥꯏꯅ ꯇꯧꯔꯒ ꯁꯤꯒꯤ ꯚꯤꯗꯤꯑꯣꯁꯤꯒꯤꯅꯦ ꯗꯤꯁꯀ꯭ꯔꯤꯞꯁꯟꯗ ꯁꯤꯒꯤ ꯀꯩꯅꯣꯁꯤꯒꯤ ꯂꯤꯡꯛꯁꯦ ꯑꯩ ꯍꯥꯞꯄꯕꯅꯦꯕꯀꯣ, ꯃꯌꯥꯝꯅ ꯄꯥꯝꯕ ꯇꯥꯔꯒꯗꯤ ꯑꯗꯨꯝ ꯂꯧ꯫ ꯑꯣ, ꯀꯥꯗꯣꯔꯦ꯫ यार दीदी, चलो, ऐसे सूखे सूखे अच्छा लगता है ना दीदी, हम एक प्लेट में। ꯑꯗꯨ ꯃꯌꯥꯝ, ꯉꯁꯤꯒꯤ ꯚꯤꯗꯤꯑꯣꯁꯤꯗꯤ ꯁ꯭ꯋꯥꯏꯁꯤꯗ ꯑꯗꯨꯝ ꯂꯣꯏꯁꯤꯜꯂꯒꯦ꯫ ꯅꯦꯛꯁꯇ ꯑꯩꯈꯣꯏ ꯁ꯭ꯋꯥꯏꯗ ꯀꯔꯝꯕ ꯄ꯭ꯔꯦꯡꯛ ꯇꯧꯔꯒꯦ ꯀꯃꯦꯟ ꯇꯧꯕꯤꯔꯝꯃꯣ꯫